"ꯏꯆꯟ, ꯑꯩꯅ ꯍꯟꯗꯛ ꯈꯪꯅꯕ ꯅꯨꯄꯤꯗꯣ ꯀꯥꯏꯅꯈ꯭ꯔꯦ꯫ ꯃꯃꯤꯠ ꯌꯥꯝ ꯌꯥꯝ ꯂꯩꯔꯝꯃꯦ꯫ ꯑꯍꯦꯟꯕ ꯄꯥꯝꯕꯤ ꯑꯣꯏ ꯂꯩꯔꯝꯃꯦ꯫ ꯑꯗꯨꯅ ꯍꯥꯟꯅꯒꯨꯝ ꯑꯩꯈꯣꯏ ꯑꯅꯤ ꯑꯃꯨꯛ ꯍꯟꯖꯤꯟꯅꯔꯁꯦ꯫ ꯑꯩ ꯌꯥꯝ ꯁꯣꯏꯈ꯭ꯔꯦꯕ ꯅꯉꯣꯟꯗ꯫" "ꯗꯥ, ꯅꯪꯒꯤ ꯔꯨꯝꯗ ꯑꯃꯨꯛꯇ ꯆꯪꯉꯨꯅꯦ꯫" "ꯍꯣꯏ, ꯆꯪꯉꯦ꯫ ꯑꯩ ꯀꯩꯗꯧ ꯍꯥꯏꯕꯅꯣ?" "ꯗꯥꯒꯤ ꯇꯦꯕꯜꯗ ꯁꯦꯝꯐꯨ ꯑꯃ ꯂꯩꯗꯅ, ꯃꯈꯥꯗ ꯑꯝꯇ ꯊꯥꯗꯧꯅꯦ ꯗꯥ꯫" "ꯍꯣꯏ, ꯊꯥꯗꯔꯦ, ꯌꯥꯔꯕ ꯌꯦꯡꯉꯣ꯫" "ꯗꯥꯅ ꯃꯈꯥꯗ ꯊꯥꯗꯕꯗ ꯀꯥꯏꯔꯤꯕ ꯁꯦꯝꯐꯨꯗꯣ ꯑꯃꯨꯛ ꯍꯟꯅ ꯃꯀꯣꯛꯇꯒꯤ ꯁꯝꯖꯤꯟꯕ ꯌꯥꯕ꯭ꯔꯥ ꯌꯦꯡꯉꯣ꯫ ꯀꯩꯁꯨ ꯌꯥꯔꯣꯏ꯫ ꯑꯗꯨꯒꯨꯝꯅ ꯑꯩꯒꯤ ꯀꯥꯏꯈ꯭ꯔꯕ ꯊꯃꯣꯏꯁꯦ ꯑꯃꯨꯛ ꯍꯟꯅ ꯁꯝꯖꯤꯟꯕ ꯌꯥꯔꯔꯣꯏꯌꯦ꯫" "ꯑꯦ, ꯑꯩꯅ ꯊꯥꯗꯔꯤꯁꯤꯗꯤ ꯁ꯭ꯇꯤꯜꯒꯤ ꯁꯦꯝꯐꯨꯗꯨꯅꯤ꯫ ꯁꯦꯝꯐꯨꯁꯤꯅ ꯀꯥꯏꯍꯧꯗ꯭ꯔꯕꯅꯤꯅ ꯑꯩꯈꯣꯏꯕꯥꯅꯤ ꯍꯥꯟꯅꯒꯨꯝ ꯍꯟꯖꯟꯅꯕ ꯌꯥꯔꯦꯀꯣ?" ꯈꯜꯂꯨꯕꯅ ꯑꯃ, ꯑꯣꯏꯔꯛꯄꯅ ꯑꯃ, ꯅꯤꯡꯖꯕꯅ ꯑꯃ, ꯊꯨꯡꯕꯅ ꯑꯃ, ꯈꯜꯂꯨꯕꯅ ꯑꯃ, ꯑꯣꯏꯔꯛꯄꯅ ꯑꯃ, ꯅꯤꯡꯖꯕꯅ ꯑꯃ,